ꯑꯩꯈꯣꯏ ꯃꯤꯑꯣꯏꯕꯒꯤ ꯂꯤꯚꯔ ꯑꯁꯤ ꯑꯩꯈꯣꯏꯅ ꯆꯥꯈ꯭ꯔꯤꯕ ꯆꯤꯟꯖꯥꯛ ꯑꯁꯤ ꯇꯨꯝꯍꯟꯕ ꯈꯛꯇ ꯅꯠꯇꯅ ꯑꯩꯈꯣꯏꯒꯤ ꯍꯛꯆꯥꯡꯗ ꯆꯦꯜꯂꯤꯕ ꯏꯁꯤꯡ ꯑꯁꯤ ꯁꯦꯡꯗꯣꯛꯄ, ꯍꯥꯏꯕꯗꯤ ꯗꯤꯇꯣꯛꯁꯤꯐꯤꯀꯦꯁꯟ, ꯑꯃꯁꯨꯡ ꯑꯩꯈꯣꯏꯒꯤ ꯕ꯭ꯂꯗ ꯀ꯭ꯂꯣꯊꯤꯡ, ꯍꯥꯏꯕꯗꯤ ꯑꯩꯈꯣꯏꯅ ꯁꯣꯛꯄ ꯃꯇꯝꯗ ꯑꯣꯏꯁꯤꯟꯕꯒꯤ ꯄ꯭ꯔꯣꯁꯦꯁ ꯑꯁꯤꯗꯁꯨ ꯃꯇꯦꯡ ꯄꯥꯡꯉꯤ꯫ ꯂꯤꯚꯔ ꯑꯁꯤ ꯑꯩꯈꯣꯏꯒꯤ ꯍꯛꯆꯥꯡꯗ ꯚꯥꯏꯇꯥꯃꯤꯟꯁ ꯑꯃꯁꯨꯡ ꯃꯤꯅꯔꯦꯜꯁꯤꯡ ꯇꯨꯡꯁꯤꯟꯕꯗꯁꯨ ꯃꯇꯦꯡ ꯄꯥꯡꯉꯤ, ꯑꯗꯨꯒ ꯑꯩꯈꯣꯏꯒꯤ ꯍꯛꯆꯥꯡꯗ ꯂꯩꯔꯤꯕ ꯏꯝꯃ꯭ꯌꯨꯅꯤꯇꯤ ꯑꯁꯤ ꯀꯟꯈꯠꯍꯟꯕꯗ ꯃꯍꯥꯛꯀꯤ ꯑꯆꯧꯕ ꯊꯧꯗꯥꯡ ꯑꯃ ꯌꯥꯔꯤ꯫ ꯃꯌꯥꯝ ꯄꯨꯝꯅꯃꯛꯄꯨ ꯉꯥꯟꯕ ꯈꯨꯃꯟꯅ ꯑꯅꯧꯕ ꯚꯤꯗꯤꯑꯣ ꯏꯄꯤꯁꯣꯗ ꯑꯃꯒ ꯂꯣꯏꯅꯅ ꯑꯃꯨꯛꯀ ꯍꯟꯅ ꯇꯔꯥꯝꯅ ꯑꯣꯛꯆꯔꯤ꯫ ꯃꯌꯥꯝ, ꯉꯁꯤꯗꯤ ꯑꯩꯈꯣꯏꯅ ꯇꯧꯕ ꯂꯤꯚꯔ ꯁꯣꯛꯄ ꯌꯥꯕ ꯍꯦꯕꯤꯠ ꯈꯔ, ꯑꯗꯨꯒ ꯃꯗꯨꯗꯒꯤ ꯑꯩꯈꯣꯏꯒꯤ ꯍꯛꯆꯥꯡꯗ ꯑꯣꯏꯔꯛꯄ ꯌꯥꯕ ꯐꯣꯜ ꯈꯔ ꯊꯝꯖꯒꯦ꯫ ꯃꯌꯥꯝ ꯄꯨꯟꯅ ꯃꯤꯠꯌꯦꯡ ꯇꯥꯃꯤꯟꯅꯁꯤ꯫ ꯏꯍꯥꯟ ꯍꯥꯟꯕ ꯑꯁꯤꯅ ꯑꯣꯚꯔ ꯀꯟꯖꯝꯁꯟ ꯑꯣꯐ ꯑꯜꯀꯣꯍꯣꯜ, ꯍꯥꯏꯕꯗꯤ ꯌꯨ ꯌꯥꯝꯅ ꯁꯤꯖꯤꯟꯅꯕ꯫ ꯑꯜꯀꯣꯍꯣꯜ ꯌꯥꯝꯅ ꯍꯦꯟꯅ ꯀꯟꯖꯨꯝ ꯇꯧꯕꯅ ꯑꯩꯈꯣꯏꯒꯤ ꯍꯛꯆꯥꯡ ꯑꯁꯤꯗ ꯖꯣꯟꯗꯤꯁ, ꯂꯤꯚꯔ ꯁꯤꯔꯣꯁꯤꯁ ꯅꯠꯇ꯭ꯔꯒꯅ ꯂꯤꯚꯔ ꯐꯦꯂꯤꯌꯔ ꯍꯥꯏꯔꯤꯕ ꯂꯥꯏꯅꯥꯁꯤꯡ ꯑꯁꯤ ꯑꯣꯏꯍꯜꯂꯛꯄ ꯌꯥꯕꯒꯤ ꯆꯥꯡ ꯑꯁꯤ ꯑꯗꯨꯛꯀꯤ ꯃꯇꯤꯛ ꯋꯥꯡꯉꯤ꯫ ꯑꯩꯈꯣꯏꯒꯤ ꯍꯛꯆꯥꯡꯗ ꯑꯜꯀꯣꯍꯣꯜ ꯂꯤꯚꯔ ꯗꯤꯖꯤꯁ ꯑꯁꯤ ꯅꯥꯔꯕ ꯃꯇꯝꯗ ꯑꯩꯈꯣꯏꯒꯤ ꯁꯤꯡꯂꯤ ꯅꯥꯎꯔꯤ ꯑꯁꯤ ꯐꯦꯠ ꯐꯝꯖꯤꯟꯗꯨꯅ ꯐꯨꯟꯒꯠꯍꯜꯂꯤ꯫ ꯃꯁꯤꯅ ꯃꯔꯝ ꯑꯣꯏꯗꯨꯅ ꯑꯩꯈꯣꯏꯒꯤ ꯍꯛꯆꯥꯡꯒꯤ ꯑꯇꯣꯞꯄ ꯑꯣꯔꯒꯥꯟ ꯀꯌꯥ, ꯍꯥꯏꯕꯗꯤ ꯀꯌꯥꯠ ꯀꯌꯥ ꯑꯁꯤ ꯐꯦꯜ ꯑꯣꯏꯔꯛꯅꯕꯒꯤꯁꯨ ꯑꯆꯧꯕ ꯃꯔꯝ ꯑꯃ ꯑꯣꯏꯔꯤꯕꯅꯤ꯫ ꯃꯊꯪ ꯑꯁꯤꯅ ꯄꯣꯔ ꯗꯥꯏꯠ꯫ ꯑꯩꯈꯣꯏꯅ red meat, sugar, fast food ꯑꯃꯁꯨꯡ ꯄ꯭ꯔꯣꯁꯦꯁ ꯇꯧꯔꯕ ꯆꯤꯟꯖꯥꯛꯁꯤꯡ ꯑꯁꯤ, ꯃꯁꯤꯗ ꯌꯥꯎꯕ ꯁꯦꯆꯨꯔꯦꯇꯦꯗ ꯐꯦꯠꯁꯤꯡ ꯑꯁꯤ ꯑꯩꯈꯣꯏꯅ ꯆꯥꯁꯤꯟꯕꯅ ꯍꯥꯏꯄꯔ ꯀꯣꯂꯦꯁꯇ꯭ꯔꯣꯃꯦꯂꯤꯌꯥ, ꯑꯩꯈꯣꯏꯒꯤ ꯏ ꯑꯁꯤꯗ ꯀꯣꯂꯦꯁꯇ꯭ꯔꯣꯜꯒꯤ ꯆꯥꯡ ꯑꯁꯤ ꯋꯥꯡꯈꯠꯍꯜꯂꯛꯏ꯫ ꯃꯁꯤꯅ ꯃꯔꯝ ꯑꯣꯏꯗꯨꯅ ꯑꯩꯈꯣꯏꯒꯤ ꯂꯤꯚꯔ ꯑꯁꯤꯗ ꯐꯦꯠꯁꯤꯡ ꯑꯁꯤ ꯃꯊꯪ ꯃꯊꯪ ꯐꯝꯖꯤꯜꯂꯛꯇꯨꯅ non alcoholic fatty liver disease ꯅꯥꯍꯜꯂꯛꯏ꯫ ꯍꯥꯏꯔꯤꯕ ꯑꯁꯤ ꯌꯨꯅꯥꯏꯇꯦꯗ ꯁ꯭ꯇꯦꯠ ꯑꯣꯐ ꯑꯃꯦꯔꯤꯀꯥꯒꯤ ꯈ꯭ꯋꯥꯏꯗꯒꯤ ꯀꯃꯟ ꯑꯣꯏꯕ ꯂꯤꯚꯔ ꯀ꯭ꯔꯣꯅꯤꯛ ꯗꯤꯖꯤꯁ ꯑꯃꯈꯛꯅꯤ꯫ ꯍꯥꯏꯔꯤꯕ ꯗꯤꯁꯑꯣꯔꯗꯔ ꯑꯁꯤꯒꯤ ꯁꯤꯝꯇꯝ ꯑꯁꯤꯅ ꯄꯨꯛ ꯆꯥꯎꯊꯣꯛꯄ, ꯖꯣꯟꯗꯤꯁ ꯑꯃꯁꯨꯡ ꯁ꯭ꯄ꯭ꯂꯤꯟ ꯆꯥꯎꯊꯣꯛꯄ ꯑꯃꯁꯨꯡ ꯂꯤꯚꯔꯒꯤ ꯁꯥꯏꯖ ꯍꯦꯟꯒꯠꯂꯛꯄ ꯑꯁꯤꯅꯆꯤꯡꯕꯅꯤ꯫ ꯑꯗꯨꯒ ꯃꯊꯪ ꯑꯁꯤꯅ ꯑꯩꯈꯣꯏꯅ ꯌꯥꯝꯅ ꯍꯦꯟꯅꯗꯤ ꯈꯟꯖꯤꯜꯂꯨꯗꯕ ꯑꯗꯨꯕꯨ ꯑꯩꯈꯣꯏꯒꯤ ꯂꯤꯚꯔ ꯑꯁꯤ ꯁꯣꯛꯍꯟꯅꯕꯒꯤ ꯑꯆꯧꯕ ꯃꯔꯝ ꯑꯃ ꯑꯣꯏꯔꯤꯕ, ꯃꯗꯨꯗꯤ ꯑꯩꯈꯣꯏꯅ ꯆꯥꯛ ꯍꯤꯟꯖꯥꯡ ꯆꯥꯕ ꯃꯇꯝꯗ ꯊꯨꯝ ꯀꯥ ꯍꯦꯟꯅ ꯆꯥꯕ ꯑꯁꯤꯅ ꯑꯩꯈꯣꯏꯒꯤ ꯂꯤꯚꯔ ꯑꯁꯤ ꯆꯥꯎꯊꯣꯛꯍꯟꯗꯨꯅ ꯅꯥꯔꯛꯅꯕꯒꯤ ꯑꯆꯧꯕ ꯃꯔꯝ ꯑꯃꯅꯤ ꯍꯥꯏꯗꯨꯅ ꯋꯥꯔꯜ ꯍꯦꯜꯊ ꯑꯣꯔꯒꯅꯥꯏꯖꯦꯁꯟꯅ ꯊꯝꯂꯛꯂꯤ꯫ ꯃꯊꯪ ꯑꯁꯤꯅ ꯑꯦꯛꯁꯦꯁꯤꯚ ꯌꯨꯁ ꯑꯣꯐ ꯗ꯭ꯔꯒ꯫ ꯑꯩꯈꯣꯏꯅ ꯍꯤꯗꯥꯛ ꯂꯥꯡꯊꯛ ꯑꯃꯁꯨꯡ ꯃꯦꯗꯤꯁꯤꯅꯦꯜ ꯍꯔꯕꯁꯤꯡ ꯑꯁꯤ ꯆꯥꯡ ꯀꯥ ꯍꯦꯟꯅ ꯁꯤꯖꯤꯟꯅꯕꯅ ꯇꯨꯡ ꯀꯣꯏꯅ ꯃꯇꯝ ꯀꯨꯏꯔꯛꯂꯕ ꯃꯇꯝꯗ ꯑꯩꯈꯣꯏꯒꯤ ꯂꯤꯚꯔ ꯑꯁꯤꯗ ꯗ꯭ꯔꯒ ꯏꯟꯗ꯭ꯌꯨꯁ ꯂꯤꯚꯔ ꯏꯟꯖꯨꯔꯤ ꯍꯥꯏꯔꯤꯕ ꯃꯈꯜꯒꯤ ꯗꯤꯁꯑꯣꯔꯗꯔ ꯑꯁꯤ ꯊꯣꯛꯍꯜꯂꯤ꯫ ꯍꯧꯖꯤꯛꯀꯤ ꯃꯇꯝꯒꯤ ꯔꯦꯀꯣꯔꯠ ꯑꯁꯤꯒꯤ ꯃꯇꯨꯡ ꯏꯟꯅ ꯄꯦꯟꯀꯤꯂꯔꯁꯤꯡ ꯑꯁꯤꯅ ꯈ꯭ꯋꯥꯏꯗꯒꯤ ꯌꯥꯝꯅ ꯗ꯭ꯔꯒ ꯏꯟꯗ꯭ꯌꯨꯁ ꯂꯤꯚꯔ ꯏꯟꯖꯨꯔꯤ ꯑꯁꯤ ꯊꯣꯛꯍꯟꯕꯒꯤ ꯑꯆꯧꯕ ꯃꯔꯝ ꯑꯃꯅꯤ ꯍꯥꯏꯅ ꯐꯣꯡꯗꯣꯛꯂꯤ꯫ ꯃꯔꯝ ꯑꯁꯤꯅ ꯗꯔꯀꯥꯔ ꯂꯩꯇꯕꯗ ꯑꯃꯁꯨꯡ ꯑꯗꯣꯝꯒꯤ ꯗꯣꯛꯇꯔꯅ ꯄ꯭ꯔꯦꯁꯀ꯭ꯔꯥꯏꯕ ꯇꯧꯔꯛꯂꯤꯕ ꯍꯤꯗꯥꯛ ꯑꯗꯨꯒꯤ ꯗꯣꯁꯇꯨꯗꯒꯤ ꯍꯦꯟꯅ ꯆꯥꯁꯤꯟꯕꯤꯗꯅꯕ ꯍꯥꯏꯅ ꯊꯝꯖꯔꯤ꯫ ꯃꯊꯪ ꯑꯁꯤꯅ ꯁ꯭ꯃꯣꯀꯤꯡ, ꯍꯥꯏꯕꯗꯤ ꯑꯩꯈꯣꯏꯅ ꯃꯩꯈꯨ ꯁꯤꯖꯤꯟꯅꯕ꯫ ꯑꯩꯈꯣꯏꯅ ꯁꯤꯖꯤꯟꯅꯔꯤꯕ ꯆꯨꯔꯨꯞ ꯕꯤꯔꯤ ꯑꯁꯤꯗ ꯌꯥꯎꯔꯤꯕ ꯍꯛꯆꯥꯡ ꯁꯣꯛꯅꯤꯡꯉꯥꯏ ꯑꯣꯏꯔꯤꯕ ꯒ꯭ꯌꯥꯁꯁꯤꯡ ꯑꯁꯤꯅ ꯑꯩꯈꯣꯏꯒꯤ ꯍꯛꯆꯥꯡꯗ ꯁꯥꯏꯇꯣꯀꯥꯏꯟꯁ ꯀꯌꯥ ꯑꯃ ꯄꯨꯊꯣꯛꯍꯜꯂꯤ꯫ ꯁꯥꯏꯇꯣꯀꯥꯏꯟꯁꯤꯡ ꯑꯁꯤ ꯑꯩꯈꯣꯏꯒꯤ ꯂꯤꯚꯔ ꯑꯁꯤ ꯏꯟꯐ꯭ꯂꯦꯃꯦꯁꯟ ꯊꯣꯛꯍꯟꯅꯕꯒꯤ ꯈ꯭ꯋꯥꯏꯗꯒꯤ ꯆꯥꯎꯕ ꯑꯆꯧꯕ ꯃꯔꯝ ꯑꯃꯈꯛꯅꯤ꯫ ꯀꯔꯤꯒꯨꯝꯕ ꯂꯥꯏꯕꯛ ꯊꯤꯕ ꯇꯥꯔꯒꯗꯤ ꯂꯤꯚꯔꯒꯤ ꯐꯪꯁꯟ ꯑꯁꯤ ꯃꯇꯝ ꯄꯨꯝꯅꯃꯛꯀꯤ ꯑꯣꯏꯅ ꯂꯦꯞꯍꯟꯈꯤꯕꯁꯨ ꯌꯥꯔꯤꯕꯅꯤ꯫ ꯃꯊꯪ ꯑꯁꯤꯅ ꯁ꯭ꯂꯤꯞ ꯗꯦꯄ꯭ꯔꯤꯚꯦꯁꯟ, ꯍꯥꯏꯕꯗꯤ ꯇꯨꯝꯕ ꯋꯥꯠꯄ꯫ ꯑꯩꯈꯣꯏ ꯃꯤꯑꯣꯏꯕꯅ ꯇꯨꯝꯕꯒꯤ ꯆꯥꯡ ꯑꯁꯤ ꯋꯥꯠꯂꯛꯄ ꯃꯇꯝꯗ ꯑꯩꯈꯣꯏꯒꯤ ꯍꯛꯆꯥꯡꯗ ꯌꯥꯎꯔꯤꯕ ꯍꯣꯔꯃꯣꯟꯒꯤ ꯕꯦꯂꯦꯟꯁ ꯑꯁꯤ ꯀꯥꯏꯔꯛꯇꯨꯅ ꯑꯩꯈꯣꯏꯒꯤ ꯂꯤꯚꯔꯒꯤ ꯃꯦꯇꯥꯕꯣꯂꯤꯖꯝ ꯑꯁꯤꯗ ꯑꯀꯥꯏꯕ ꯀꯌꯥ ꯑꯃ ꯂꯥꯛꯏ꯫ ꯃꯁꯤꯅ ꯑꯩꯈꯣꯏꯒꯤ ꯍꯛꯆꯥꯡꯗ ꯗꯥꯏꯕꯤꯇꯤꯁ ꯅꯥꯔꯛꯅꯕꯒꯤ ꯑꯆꯧꯕ ꯃꯔꯝ ꯑꯃꯁꯨ ꯑꯣꯏꯍꯜꯂꯤꯕꯅꯤ꯫ ꯑꯗꯨꯒ ꯏꯀꯨꯏ ꯀꯨꯏꯗ꯭ꯔꯤꯉꯩꯗ ꯕꯥꯏꯑꯣꯂꯣꯖꯤꯁꯁꯤꯡꯅ ꯇꯨꯝꯕ ꯋꯥꯠꯄ ꯑꯁꯤꯅ ꯑꯩꯈꯣꯏꯒꯤ ꯂꯤꯚꯔ ꯁꯦꯜ ꯑꯁꯤ ꯁꯤꯍꯟꯅꯕꯒꯤ ꯃꯔꯝ ꯑꯃꯁꯨ ꯑꯣꯏ ꯍꯥꯏꯕꯁꯤ ꯄ꯭ꯔꯨꯞ ꯇꯧꯈ꯭ꯔꯦ꯫ ꯑꯗꯣꯝꯒꯤ ꯂꯤꯚꯔ ꯑꯗꯨ ꯐꯅ ꯊꯝꯗꯨꯅ ꯅꯨꯡꯉꯥꯏꯕ ꯑꯃꯁꯨꯡ ꯄꯨꯟꯁꯤ ꯅꯨꯡꯁꯥꯡꯕ ꯄꯨꯟꯁꯤ ꯃꯍꯤꯡ ꯑꯃ ꯍꯤꯡꯅꯕꯒꯤꯗꯃꯛꯇ ꯃꯊꯛꯇ ꯄꯟꯖꯈ꯭ꯔꯤꯕ ꯍꯦꯕꯤꯠꯁꯤꯡ ꯑꯗꯨ ꯇꯧꯕꯤꯗꯅꯕ ꯍꯥꯏꯅ ꯅꯤꯡꯁꯤꯡꯖꯔꯤ꯫ ꯃꯌꯥꯝ, ꯉꯁꯤꯒꯤ ꯑꯣꯏꯅꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯒꯦ꯫ ꯀꯔꯤꯒꯨꯝꯕ ꯑꯗꯣꯝ ꯑꯗꯣꯝꯅ ꯉꯥꯟꯕ ꯈꯨꯃꯟꯒꯤ ꯚꯤꯗꯤꯑꯣ ꯑꯁꯤ ꯅꯨꯡꯉꯥꯏ ꯍꯥꯏꯅ ꯈꯟꯕꯤꯕ ꯇꯥꯔꯒꯗꯤ, ꯑꯗꯣꯝ ꯑꯗꯣꯝꯒꯤ ꯅꯛꯅ ꯆꯥꯟꯅꯕ ꯑꯃꯁꯨꯡ ꯑꯇꯣꯞꯄ ꯃꯤꯑꯣꯏꯁꯤꯡꯗ ꯌꯧꯍꯟꯈꯤꯅꯕꯒꯤꯗꯃꯛꯇ ꯃꯈꯥꯗ ꯌꯥꯎꯔꯤꯕ ꯁꯤꯌꯔ ꯕꯇꯟ ꯑꯗꯨ ꯅꯝꯗꯨꯅ ꯂꯤꯡꯛ ꯑꯣꯏꯅ ꯁꯤꯌꯔ ꯇꯧꯕꯤꯌꯨ꯫ ꯑꯩꯍꯥꯛꯀꯤ ꯚꯤꯗꯤꯑꯣ ꯑꯁꯤ ꯑꯃꯨꯛꯀ ꯗꯥꯎꯟꯂꯣꯗ ꯇꯧꯗꯨꯅ ꯑꯇꯣꯞꯄ ꯁꯣꯁꯤꯌꯦꯜ ꯃꯦꯗꯤꯌꯥ ꯁꯥꯏꯠꯁꯤꯡꯗ ꯑꯞꯂꯣꯗ ꯇꯧꯅꯕꯒꯤ ꯑꯌꯥꯕꯗꯨꯗꯤ ꯄꯤꯖꯗꯦ꯫ ꯃꯁꯤꯃꯇꯪꯗꯤ ꯋꯥꯔꯧꯕꯤꯔꯣꯏ꯫ ꯑꯅꯧꯕ ꯚꯤꯗꯤꯑꯣ ꯑꯃꯗ ꯑꯃꯨꯛꯀ ꯍꯟꯅ ꯊꯦꯡꯅꯔꯁꯤ꯫ ꯉꯁꯤꯒꯤ ꯑꯣꯏꯅꯗꯤ ꯀꯥꯏꯅꯔꯁꯤ꯫